1973 ꯑꯣꯛꯇꯣꯕꯔꯗ ꯑꯔꯥꯕ ꯑꯃꯗꯤ ꯏꯖꯔꯦꯜ ꯂꯥꯟ ꯇꯧꯅꯕꯅ ꯃꯔꯝ ꯑꯣꯏꯔꯒ ꯃꯇꯝꯗꯨꯗ ꯆꯦꯜꯂꯝꯕ ꯒꯥꯔꯤ ꯄꯨꯝꯕ ꯂꯦꯞꯈꯤ꯫ ꯁꯨꯡꯇꯣꯛꯇ꯭ꯔꯤꯕ ꯊꯥꯎꯒꯤ ꯃꯃꯜ ꯑꯇꯤꯌꯥ ꯄꯛꯅ ꯋꯥꯡꯈꯠꯂꯛꯇꯨꯅ ꯑꯋꯥꯕ ꯃꯥꯌꯣꯛꯅꯈꯤ꯫ ꯑꯔꯥꯕ ꯑꯃꯗꯤ ꯏꯖꯔꯦꯜ ꯂꯥꯟꯅ ꯃꯔꯝ ꯑꯣꯏꯔꯒ ꯄ꯭ꯔꯤꯊꯤꯕꯤꯗ ꯈ꯭ꯋꯥꯏꯗꯒꯤ ꯆꯥꯎꯈꯠꯂꯕ ꯑꯃꯦꯔꯤꯀꯥ ꯐꯥꯎꯕꯗꯁꯨ ꯑꯆꯧꯕ ꯆꯩꯊꯦꯡ ꯁꯥꯐꯨ ꯐꯪꯈꯤ꯫ ꯀꯝꯄꯅꯤ ꯀꯌꯥ, ꯐꯦꯛꯇꯔꯤ ꯀꯌꯥ ꯊꯕꯛ ꯂꯦꯞꯅꯈꯤꯕꯅ ꯁꯦꯜ ꯊꯨꯝꯒꯤ ꯐꯤꯕꯝꯗ ꯑꯗꯨꯛꯀꯤ ꯃꯇꯤꯛ ꯑꯁꯣꯛꯄ ꯑꯣꯏꯈꯤ꯫ ꯑꯔꯥꯕ ꯏꯖꯔꯦꯜ ꯂꯥꯜ ꯊꯣꯛꯄ ꯃꯔꯝꯅ ꯄ꯭ꯔꯤꯊꯤꯕꯤ ꯄꯨꯝꯕꯗ ꯄꯤꯔꯤꯕ ꯆꯩꯊꯦꯡ ꯑꯁꯤꯗꯒꯤ ꯀ꯭ꯔꯨꯗ ꯑꯣꯏꯜ ꯍꯥꯏꯕꯗꯤ ꯁꯨꯡꯇꯣꯛꯇ꯭ꯔꯤꯕ ꯊꯥꯎꯒꯤ ꯃꯃꯜ ꯑꯁꯤ ꯀꯌꯥꯃꯨꯛ ꯃꯔꯨ ꯑꯣꯏ ꯍꯥꯏꯕꯗꯨꯃ ꯈꯪꯅꯔꯛꯄ ꯍꯧꯔꯛꯈꯤ꯫ ꯀ꯭ꯔꯨꯗ ꯑꯣꯏꯜꯒꯤ ꯊꯣꯏꯗꯣꯛꯄ ꯃꯒꯨꯟ ꯑꯁꯤ ꯑꯁꯦꯡꯕ ꯁꯅꯥꯗꯒꯤꯁꯨ ꯍꯦꯟꯅ ꯃꯃꯜ ꯌꯥꯝꯃꯤ꯫ ꯃꯗꯨꯃꯛꯅꯕꯨ ꯕ꯭ꯂꯦꯛ ꯒꯣꯜꯗ ꯍꯥꯏꯅꯁꯨ ꯈꯪꯅꯩ꯫ ꯑꯗꯨꯕꯨ ꯀ꯭ꯔꯨꯗ ꯑꯣꯏꯜꯒꯤ ꯀꯥꯟꯅꯕꯁꯤꯡ ꯑꯁꯤ ꯐꯅꯌꯥꯝ ꯂꯩꯗꯨꯅꯁꯨ ꯄ꯭ꯔꯤꯊꯤꯕꯤꯒꯤ ꯃꯐꯝ ꯀꯗꯥꯏꯗ ꯀꯅꯥꯅ ꯀꯔꯝꯅ ꯀ꯭ꯔꯨꯗ ꯑꯣꯏꯜ ꯐꯪꯈꯤ ꯑꯃꯁꯨꯡ ꯆꯍꯤ 100,000 ꯀꯌꯥꯒꯤ ꯃꯃꯥꯡꯗ ꯀ꯭ꯔꯨꯗ ꯑꯣꯏꯜꯒꯤ ꯀꯥꯟꯅꯕ ꯈꯪꯅꯗ꯭ꯔꯤꯉꯩ ꯃꯃꯥꯡ ꯃꯇꯝ ꯑꯗꯨꯗ ꯃꯤꯑꯣꯏꯕꯅ ꯀꯔꯤꯕꯨ ꯁꯤꯖꯤꯟꯅꯈꯤꯕꯒꯦ ꯍꯥꯏꯕꯁꯤꯁꯨ ꯈꯪꯅꯤꯡꯕ ꯑꯃꯗꯤ ꯄꯣꯛꯂꯤ꯫ ꯑꯃꯁꯨꯡ ꯀꯅꯥꯅ ꯀ꯭ꯔꯨꯗ ꯑꯣꯏꯜꯒꯤ ꯈꯣꯅꯤ ꯑꯁꯤ ꯄꯨꯊꯣꯛꯇꯨꯅ ꯄ꯭ꯔꯤꯊꯤꯕꯤ ꯄꯨꯝꯕꯗ ꯈꯪꯅꯕ ꯍꯧꯔꯛꯈꯤ ꯍꯥꯏꯕꯁꯤ ꯋꯥꯔꯤ ꯑꯁꯤꯗꯒꯤ ꯈꯪꯕꯤꯒꯅꯤ꯫ ꯂꯩꯅꯨꯡꯗꯒꯤ ꯊꯣꯛꯂꯛꯄ ꯁꯨꯡꯇꯣꯛꯇ꯭ꯔꯤꯕ ꯊꯥꯎꯕꯨ ꯀ꯭ꯔꯨꯗ ꯑꯣꯏꯜ ꯍꯥꯏꯅ ꯈꯪꯅꯩ꯫ ꯀ꯭ꯔꯨꯗ ꯑꯣꯏꯜꯒꯤ ꯋꯥꯔꯤ ꯊꯤꯕꯗ ꯀ꯭ꯔꯨꯗ ꯑꯣꯏꯜ ꯄꯨꯊꯣꯛꯈꯤꯕꯒꯤ ꯋꯥꯔꯤ ꯃꯈꯜ ꯃꯈꯜꯅꯤ꯫ ꯄ꯭ꯔꯤꯊꯤꯕꯤꯒꯤ ꯂꯩꯅꯨꯡꯗ ꯀ꯭ꯔꯨꯗ ꯑꯣꯏꯜ ꯑꯣꯏꯔꯛꯈꯤꯕ ꯑꯁꯤ ꯁꯥ ꯉꯥ, ꯃꯤꯑꯣꯏꯕ ꯖꯤꯕ ꯄꯥꯟꯕ ꯀꯌꯥꯅ ꯁꯤꯈꯤꯕꯗꯒꯤ ꯑꯔꯦꯝꯈꯥꯛ ꯑꯗꯨꯅ ꯆꯍꯤ ꯃꯤꯂꯤꯌꯟ ꯀꯌꯥ ꯆꯪꯅ ꯑꯣꯛꯁꯤꯖꯦꯟ ꯃꯔꯥꯡ ꯀꯥꯏꯅ ꯐꯪꯗꯕ ꯂꯩꯅꯨꯡꯒꯤ ꯄ꯭ꯔꯦꯁꯔ ꯑꯃꯁꯨꯡ ꯑꯁꯥꯕ ꯃꯐꯝ ꯑꯗꯨꯗ ꯏꯁꯤꯡ ꯏꯐꯨꯠꯁꯤꯡꯒ ꯇꯤꯟꯁꯤꯟꯅꯗꯨꯅ ꯀꯨꯏꯅ ꯂꯩꯕꯅ ꯍꯥꯏꯗ꯭ꯔꯣꯀꯥꯔꯕꯣꯟꯁ ꯑꯣꯟꯊꯣꯛꯂꯛꯄ ꯑꯗꯨꯅ ꯀ꯭ꯔꯨꯗ ꯑꯣꯏꯜ ꯑꯣꯏꯔꯛꯈꯤꯕꯅꯤ ꯍꯥꯏꯗꯨꯅ ꯔꯤꯁꯔꯆꯔꯁꯤꯡꯅ ꯍꯥꯏꯕꯤꯔꯝꯃꯤ꯫ ꯑꯗꯨꯒꯨꯝꯕ ꯄ꯭ꯔꯦꯁꯔ ꯂꯩꯕ ꯃꯐꯝ ꯑꯗꯨꯗ ꯂꯩꯔꯤꯕ ꯀ꯭ꯔꯨꯗ ꯑꯣꯏꯜ ꯀꯔꯤꯒꯨꯝꯕ ꯀꯥꯟꯗ ꯄ꯭ꯔꯤꯊꯤꯕꯤꯒꯤ ꯂꯩꯃꯥꯏꯗ ꯐꯥꯎꯒꯠꯂꯛꯇꯨꯅ ꯂꯩꯕ ꯃꯐꯝꯁꯨ ꯌꯥꯎꯏ꯫ ꯃꯔꯝ ꯑꯗꯨꯃꯛꯅꯕꯨ ꯑꯔꯤꯕ ꯃꯇꯝꯒꯤ ꯃꯤꯑꯣꯏꯕꯒꯤ ꯈꯨꯟꯊꯣꯛꯄꯒꯤ ꯋꯥꯔꯤꯗ ꯑꯃꯁꯨꯡ ꯏꯖꯤꯞꯀꯤ ꯑꯔꯤꯕ ꯑꯦꯟꯁꯦꯟ ꯁꯤꯚꯤꯂꯥꯏꯖꯦꯁꯟꯗ ꯊꯥꯎ ꯁꯤꯖꯤꯟꯅꯗꯨꯅ ꯑꯁꯣꯛ ꯑꯄꯟꯒꯤ ꯂꯥꯌꯦꯡ ꯄꯊꯥꯞꯇ ꯁꯤꯖꯤꯟꯅꯔꯝꯕꯒꯤ ꯋꯥꯔꯤ ꯊꯦꯡꯅꯈꯤ꯫ ꯃꯔꯝꯗꯤ ꯑꯁꯣꯛ ꯑꯄꯟ ꯊꯣꯛꯄ ꯃꯇꯝꯗ ꯀ꯭ꯔꯨꯗ ꯑꯣꯏꯜ ꯑꯁꯤ ꯇꯩꯕꯗ ꯌꯥꯝꯅ ꯊꯨꯅ ꯐꯍꯟꯕ ꯉꯝꯕꯒꯤ ꯃꯒꯨꯟ ꯂꯩꯕꯅꯅꯤ꯫ 347 CEꯗ ꯑꯀꯟꯕ ꯖꯤꯟ ꯗꯥꯏꯅꯦꯁꯇꯤꯅ ꯆꯥꯏꯅꯥꯗ ꯄꯥꯟꯈꯤ꯫ ꯃꯇꯝ ꯑꯗꯨꯗ ꯒꯨꯍꯥ ꯑꯃ ꯄ꯭ꯔꯤꯊꯤꯕꯤꯒꯤ ꯂꯩꯃꯥꯏꯗꯒꯤ 240 ꯃꯤꯇꯔꯃꯨꯛ ꯂꯨꯊꯅ ꯇꯧꯕꯗ ꯑꯃꯨꯕ ꯃꯍꯤ ꯊꯥꯎꯒꯨꯝꯕ ꯑꯃ ꯀꯥꯞꯊꯣꯔꯛꯄ ꯊꯦꯡꯅꯈꯤ꯫ ꯃꯇꯝ ꯑꯗꯨꯗ ꯊꯦꯡꯅꯔꯤꯕ ꯃꯍꯤ ꯑꯁꯤꯃꯛ ꯍꯧꯖꯤꯛꯀꯤ ꯃꯇꯝꯗ ꯕ꯭ꯂꯦꯛ ꯒꯣꯜꯅꯤ ꯍꯥꯏꯅ ꯃꯃꯜ ꯂꯩꯅ ꯂꯧꯅꯔꯤꯕ ꯀ꯭ꯔꯨꯗ ꯑꯣꯏꯜꯅꯤ ꯍꯥꯏꯕꯁꯤ ꯈꯪꯂꯝꯗꯦ꯫ ꯑꯗꯨꯕꯨ ꯒꯨꯍꯥ ꯑꯗꯨꯗꯒꯤ ꯋꯥꯅ ꯄꯥꯏꯞ ꯁꯥꯗꯨꯅ ꯑꯃꯨꯕ ꯃꯍꯤ ꯑꯗꯨ ꯆꯦꯟꯊꯍꯟꯗꯨꯅ ꯄꯨꯔꯛꯂꯒ ꯊꯨꯝ ꯁꯨꯡꯐꯝꯗ ꯃꯩ ꯍꯧꯕꯗ ꯁꯤꯖꯤꯟꯅꯔꯒ ꯊꯨꯝ ꯁꯨꯡꯕꯗ ꯁꯤꯖꯤꯟꯅꯔꯝꯃꯤ꯫ ꯃꯊꯪ ꯇꯥꯔꯛꯄꯗ 7 ꯁꯦꯟꯆꯨꯔꯤꯗ ꯖꯄꯥꯟꯗ ꯍꯥꯟꯅꯅ ꯆꯥꯏꯅꯥꯗ ꯐꯪꯈꯤꯕ ꯑꯗꯨꯒꯨꯝꯕ ꯃꯍꯤ ꯑꯗꯨꯒ ꯆꯞ ꯃꯥꯟꯅꯕ ꯑꯃ ꯊꯦꯡꯅꯔꯛꯈꯤ꯫ ꯃꯇꯝ ꯑꯗꯨꯗꯒꯤ ꯖꯄꯥꯟꯅ ꯊꯥꯎ ꯑꯗꯨꯃꯛꯀꯤ ꯃꯃꯤꯡ ꯑꯁꯤ ꯃꯩ ꯆꯥꯛꯄ ꯏꯁꯤꯡ ꯍꯥꯏꯅ ꯈꯪꯅꯔꯛꯈꯤ꯫ 12 ꯁꯦꯟꯆꯨꯔꯤꯗ ꯏꯇꯥꯂꯤꯌꯟ ꯑꯦꯛꯁꯄ꯭ꯂꯣꯔꯔ ꯃꯥꯔꯀꯣ ꯄꯣꯂꯣꯅ ꯖꯍꯥꯖ ꯇꯣꯡꯗꯨꯅ ꯄ꯭ꯔꯤꯊꯤꯕꯤ ꯁꯤꯟꯕ ꯊꯨꯡꯅ ꯀꯣꯏꯕ ꯆꯠꯄ ꯃꯇꯝꯗ ꯑꯖꯥꯔꯕꯥꯏꯖꯥꯟꯒ ꯅꯛꯅꯅ ꯂꯩꯔꯤꯕ ꯀꯦꯁꯄꯤꯌꯟ ꯁꯃꯨꯗ꯭ꯔꯒꯤ ꯃꯄꯥꯟ ꯑꯃꯗ ꯂꯩꯕ ꯂꯩꯕꯥꯛ ꯕꯥꯀꯨ ꯀꯧꯕ ꯃꯐꯝ ꯑꯃꯗ ꯊꯨꯡꯂꯨꯕ ꯃꯇꯝꯗ ꯃꯐꯝ ꯑꯗꯨꯃꯛꯇꯗ ꯀ꯭ꯔꯨꯗ ꯑꯣꯏꯜ ꯃꯔꯥꯡ ꯀꯥꯏꯅ ꯂꯩꯕ ꯊꯦꯡꯅꯔꯛꯈꯤꯕꯅꯤ꯫ ꯑꯗꯨꯕꯨ ꯑꯃꯨꯕ ꯃꯍꯤ ꯑꯁꯤꯒꯤ ꯀꯥꯟꯅꯕ ꯑꯁꯤ 15 ꯁꯦꯟꯆꯨꯔꯤ ꯑꯗꯨꯋꯥꯏ ꯐꯥꯎꯕ ꯁꯤꯖꯤꯟꯅꯐꯝ ꯈꯪꯗꯅ, ꯀꯥꯟꯅꯕ ꯈꯪꯗꯅ ꯑꯁꯨꯃꯛ ꯁꯣꯛꯇꯅ ꯁꯨꯡꯇꯣꯛꯂꯨꯗꯅ ꯄ꯭ꯔꯤꯊꯤꯕꯤꯒꯤ ꯂꯩꯃꯥꯏꯗ ꯑꯗꯨꯃꯛ ꯂꯩꯔꯛꯈꯤ꯫ ꯊꯥꯎ ꯑꯁꯤꯃꯛ ꯃꯩ ꯊꯥꯗꯨꯅ ꯃꯉꯥꯜ ꯄꯤꯕ ꯉꯝꯕ ꯄꯣꯠꯁꯛꯅꯤ ꯍꯥꯏꯕꯁꯤ ꯐꯥꯎ ꯈꯪꯂꯝꯗꯦ꯫ ꯃꯇꯝ ꯑꯁꯤꯗ ꯅꯨꯃꯤꯗꯥꯡꯒꯤ ꯑꯃꯝꯕ ꯃꯇꯝ ꯍꯦꯛ ꯌꯧꯕꯒ ꯄꯨꯝꯃꯝ ꯃꯝꯕ, ꯑꯗꯨꯒ ꯊꯥꯕꯜ ꯐꯕ ꯃꯇꯝ ꯅꯠꯇꯅ ꯅꯨꯃꯤꯗꯥꯡꯗ ꯃꯩ ꯁꯤꯖꯤꯟꯅꯗꯨꯅ ꯉꯥꯜꯍꯟꯕꯒꯤ ꯀꯥꯟꯅꯕ ꯑꯃꯁꯨꯡ ꯃꯑꯣꯡ ꯈꯪꯂꯝꯗꯦ꯫ ꯑꯗꯨꯕꯨ ꯀꯔꯤꯒꯨꯝꯕ ꯀꯥꯟꯗ ꯑꯃꯝꯕꯗ ꯇꯉꯥꯏ ꯐꯗꯅ ꯆꯠꯇꯕ ꯌꯥꯗꯕ ꯑꯊꯨ ꯑꯀꯥꯏ ꯂꯩꯔꯛꯄ ꯃꯇꯝꯗ ꯎꯆꯦꯛ ꯑꯀꯪꯕ ꯅꯠꯇ꯭ꯔꯒ ꯉꯥ ꯑꯀꯪꯕꯕꯨ ꯃꯩ ꯊꯥꯗꯨꯅ ꯂꯝꯕꯤ ꯆꯠꯄꯗ ꯉꯥꯜꯍꯟꯅꯕ ꯁꯤꯖꯤꯟꯅꯔꯝꯃꯤ꯫ ꯑꯁꯤꯒꯨꯝꯕ ꯋꯥꯔꯤ ꯄꯔꯤꯡ ꯑꯁꯤꯗ ꯑꯃꯦꯔꯤꯀꯥꯗ ꯁꯜꯃꯟ ꯉꯥꯕꯨ ꯀꯪꯍꯜꯂꯒ ꯀꯦꯟꯗꯜꯒꯨꯝꯅ ꯃꯩ ꯊꯥꯗꯨꯅ ꯁꯤꯖꯤꯟꯅꯔꯝꯃꯤ꯫ ꯑꯁꯤꯒꯤ ꯃꯑꯣꯡ ꯑꯁꯤꯒ ꯆꯞ ꯃꯥꯟꯅꯅ ꯁ꯭ꯀꯣꯠꯂꯦꯟꯗꯅ ꯄꯦꯇ꯭ꯔꯦꯜꯁ ꯀꯧꯕ ꯎꯆꯦꯛ ꯑꯃꯕꯨ ꯁꯤꯖꯤꯟꯅꯔꯝꯃꯤ꯫ ꯑꯁꯨꯝꯅ ꯁꯨꯝ ꯆꯠꯊꯔꯛꯄꯅ 1700 ꯁꯨꯕ ꯆꯍꯤ ꯑꯗꯨꯋꯥꯏꯗ ꯄ꯭ꯔꯤꯊꯤꯕꯤꯒꯤ ꯈ꯭ꯋꯥꯏꯗꯒꯤ ꯆꯥꯎꯕ ꯁꯥ ꯑꯣꯏꯅ ꯈꯪꯅꯔꯤꯕ ꯋꯦꯜ ꯐꯤꯁꯄꯨ ꯁꯃꯨꯗ꯭ꯔꯗꯒꯤ ꯐꯥꯗꯨꯅ ꯊꯥꯎ ꯁꯨꯡꯕ ꯍꯧꯅꯔꯛꯂꯝꯃꯤ꯫ ꯁꯃꯨꯗ꯭ꯔꯒ ꯅꯛꯅꯅ ꯂꯩꯕ ꯂꯝꯁꯤꯡꯗ ꯋꯦꯜ ꯐꯤꯁ ꯐꯥꯗꯨꯅ ꯊꯥꯎ ꯁꯨꯡꯕꯒꯤ ꯐꯦꯛꯇꯔꯤ ꯀꯌꯥ ꯑꯃ ꯁꯥꯗꯨꯅ ꯋꯦꯜ ꯐꯤꯁꯇꯒꯤ ꯊꯥꯎ ꯁꯨꯡꯂꯦ꯫ ꯊꯥꯎ ꯑꯗꯨꯃꯛꯇꯗꯒꯤ ꯃꯩ ꯊꯥꯅꯕ ꯊꯥꯎ ꯁꯨꯡꯗꯣꯛꯇꯨꯅ ꯁꯤꯖꯤꯟꯅꯔꯦ꯫ ꯍꯛꯆꯥꯡꯗ ꯃꯅꯝ ꯅꯨꯡꯁꯤꯅꯕ ꯆꯥꯏꯅꯕ ꯄꯥꯔꯐ꯭ꯌꯨꯝꯁꯨ ꯊꯥꯎ ꯑꯗꯨꯃꯛꯇꯗꯒꯤ ꯁꯦꯝꯂꯦ꯫ ꯑꯇꯩ ꯑꯇꯩ ꯊꯥꯎ ꯃꯈꯜ ꯀꯌꯥ ꯑꯃꯁꯨ ꯁꯦꯝꯕ ꯍꯧꯅꯔꯛꯈꯤ꯫ ꯃꯇꯝ ꯑꯁꯤꯗ ꯃꯅꯤꯄꯨꯔꯗ ꯅꯤꯡꯊꯧ ꯆꯔꯥꯏꯔꯣꯡꯕ, ꯅꯤꯡꯊꯧ ꯒꯔꯤꯕꯅꯤꯋꯥꯖ, ꯅꯤꯡꯊꯧ ꯆꯤꯠꯁꯥꯏꯅ ꯃꯊꯪꯁꯤꯠꯅ ꯄꯥꯟꯕ ꯃꯇꯝ ꯑꯗꯨꯅꯤ꯫ ꯑꯗꯨꯒꯤ ꯃꯇꯨꯡ 1846ꯇ ꯀꯦꯅꯥꯗꯥꯒꯤ ꯖꯤꯑꯣꯁꯥꯏꯟꯇꯤꯁ ꯑꯕ꯭ꯔꯥꯍꯝ ꯖꯦꯁꯅꯔꯅ ꯑꯃꯝꯕꯕꯨ ꯉꯥꯜꯍꯟꯅꯕ ꯊꯥꯎ ꯃꯈꯜ ꯑꯃ ꯄꯨꯊꯣꯔꯛꯈꯤ꯫ ꯃꯍꯥꯛꯅ ꯕꯤꯇꯨꯃꯦꯟ, ꯀꯣꯜ ꯑꯃꯗꯤ ꯑꯣꯏꯜ ꯁꯦꯜ ꯑꯍꯨꯝ ꯑꯁꯤ ꯄꯨꯟꯁꯤꯟꯅꯗꯨꯅ ꯍꯦꯛꯇ ꯃꯩ ꯍꯧꯕꯗ ꯌꯥꯝꯅ ꯊꯨꯅ ꯍꯧꯍꯟꯕ ꯉꯝꯕ ꯊꯥꯎ ꯑꯃ ꯄꯨꯊꯣꯔꯛꯈꯤ꯫ ꯃꯗꯨꯃꯛꯅꯤ ꯉꯁꯤꯒꯤ ꯃꯤꯔꯣꯜ ꯑꯁꯤꯅ ꯀꯦꯔꯣꯁꯤꯟ ꯊꯥꯎ ꯍꯥꯏꯅ ꯈꯪꯅꯔꯤꯕ ꯑꯁꯤꯃꯛꯁꯨ꯫ ꯑꯗꯨꯕꯨ ꯃꯃꯤꯡ ꯑꯁꯤ ꯈꯔ ꯈꯔ ꯊꯩꯊꯔꯛꯇꯨꯅ ꯃꯅꯤꯄꯨꯔꯗ ꯃꯃꯥꯡꯉꯩ ꯑꯍꯜ ꯑꯌꯥꯝꯕꯅ ꯀꯦꯔꯣꯁꯤꯟ ꯊꯥꯎꯕꯨ ꯇꯦꯔꯁꯤꯡ ꯊꯥꯎ ꯍꯥꯏꯅꯁꯨ ꯈꯪꯅꯩ꯫ ꯃꯇꯝ ꯑꯃꯗ ꯊꯥ ꯈꯨꯗꯤꯡꯒꯤ ꯂꯩꯀꯥꯏ ꯂꯩꯀꯥꯏꯒꯤ ꯁꯨꯡꯁꯣꯏ ꯁꯣꯏꯗꯅ ꯑꯍꯣꯡꯕ ꯃꯃꯜꯗ ꯌꯦꯜꯂꯝꯕ ꯀꯦꯔꯣꯁꯤꯟ ꯊꯥꯎ ꯑꯁꯤ ꯂꯥꯛꯄꯗ ꯇꯦꯔꯁꯤꯡ ꯂꯥꯛꯑꯦ, ꯂꯧꯔꯨꯁꯣ ꯍꯥꯏꯗꯨꯅ ꯏꯃꯥꯅ ꯄꯥꯈꯣꯟ ꯁꯤꯔꯛꯄ ꯃꯇꯝ ꯑꯗꯨꯗ ꯇꯦꯔꯁꯤꯡ ꯂꯧꯕ ꯆꯠꯈꯤꯕ ꯏꯆꯤꯜ ꯏꯅꯥꯎ ꯀꯌꯥꯝ ꯌꯥꯎꯕꯤꯕꯒꯦ? ꯀꯃꯦꯟꯇ ꯍꯧꯖꯤꯛ ꯍꯧꯖꯤꯛ ꯃꯅꯤꯄꯨꯔꯗ ꯊꯥ ꯈꯨꯗꯤꯡꯒꯤ ꯂꯩꯀꯥꯏ ꯂꯩꯀꯥꯏꯗ ꯇꯦꯔꯁꯤꯡ ꯅꯠꯇ꯭ꯔꯒ ꯀꯦꯔꯣꯁꯤꯟ ꯊꯥꯎ ꯌꯦꯜꯂꯤꯕ꯭ꯔꯥ ꯌꯦꯟꯗ꯭ꯔꯕ꯭ꯔꯥ ꯍꯥꯏꯕꯗꯨꯁꯨ ꯐꯣꯡꯗꯣꯛꯄꯤꯔꯝꯃꯨ꯫ ꯐꯔꯦ, ꯋꯥꯔꯤ ꯃꯈꯥ ꯆꯠꯊꯖꯒꯦ꯫ ꯑꯕ꯭ꯔꯥꯍꯝ ꯖꯦꯁꯅꯔꯅ ꯀꯦꯔꯣꯁꯤꯟ ꯊꯥꯎ ꯄꯨꯊꯣꯛꯈꯤꯕ ꯃꯇꯨꯡ ꯑꯁꯤꯗꯒꯤꯗꯤ ꯄ꯭ꯔꯤꯊꯤꯕꯤꯗ ꯊꯥꯎꯒꯤ ꯔꯤꯁꯔꯆꯇ ꯑꯅꯧꯕ ꯃꯥꯏꯑꯣꯟ ꯑꯃ ꯂꯥꯛꯈꯤ꯫ ꯍꯥꯟꯅ ꯍ꯭ꯋꯦꯜ ꯐꯤꯁ ꯐꯥꯗꯨꯅ ꯍ꯭ꯋꯦꯜ ꯐꯤꯁꯇꯒꯤ ꯊꯥꯎ ꯁꯨꯡꯂꯝꯕꯗ ꯆꯪꯕ ꯂꯦꯕꯔ ꯑꯃꯁꯨꯡ ꯄꯩꯁꯥꯒꯤ ꯆꯥꯡ ꯑꯗꯨꯗꯒꯤ ꯀꯦꯔꯣꯁꯤꯟ ꯊꯥꯎ ꯁꯨꯡꯕꯗ ꯆꯪꯂꯤꯕ ꯃꯇꯝ, ꯊꯕꯛ ꯑꯃꯁꯨꯡ ꯄꯩꯁꯥꯒꯤ ꯆꯥꯡ ꯊꯣꯏꯗꯣꯛꯅ ꯈꯦꯠꯅꯩ, ꯌꯥꯝꯅ ꯍꯟꯊꯩ꯫ ꯀꯦꯔꯣꯁꯤꯟ ꯁꯨꯡꯅꯕ ꯃꯤꯅꯔꯦꯜ ꯃꯔꯥꯡ ꯀꯥꯏꯅ ꯂꯩ꯫ ꯃꯔꯝ ꯑꯁꯤꯗꯒꯤ ꯀꯦꯔꯣꯁꯤꯟ ꯁꯨꯡꯕꯒꯤ ꯊꯕꯛ ꯈꯨꯃꯥꯡ ꯆꯥꯎꯁꯤꯜꯂꯛꯄꯒꯤ ꯃꯑꯣꯡ ꯑꯃ ꯂꯥꯛꯈꯤ꯫ ꯃꯇꯝ ꯑꯁꯤꯗꯒꯤ ꯅꯨꯃꯤꯗꯥꯡꯒꯤ ꯃꯇꯝꯗ ꯀꯦꯔꯣꯁꯤꯟ ꯁꯤꯖꯤꯟꯅꯗꯨꯅ ꯊꯥꯎꯃꯩ ꯊꯥꯟꯕ ꯍꯧꯅꯔꯛꯈꯤ꯫ ꯂꯝꯕꯤꯗ ꯀꯦꯔꯣꯁꯤꯟꯒꯤ ꯊꯥꯎꯃꯩ ꯊꯥꯟꯗꯨꯅ ꯂꯝꯕꯤ ꯁꯣꯔꯣꯛꯀꯤ ꯂꯩꯇꯦꯡ ꯑꯃꯁꯨꯡ ꯃꯉꯥꯜ ꯄꯤꯕꯒꯤ ꯃꯑꯣꯡ ꯆꯠꯊꯅꯔꯛꯈꯤ꯫ 1858ꯀꯤ ꯃꯇꯝꯗ ꯑꯃꯦꯔꯤꯀꯥꯒꯤ ꯋꯦꯁꯇꯔꯟ ꯄꯦꯟꯁꯤꯜꯚꯦꯅꯤꯌꯥꯗ ꯑꯍꯥꯟꯕ ꯑꯣꯏꯅ ꯑꯃꯨꯕ ꯃꯈꯜꯒꯤ ꯊꯥꯎ ꯑꯃꯁꯨ ꯊꯣꯛꯄ ꯊꯦꯡꯅꯔꯛꯈꯤ꯫ ꯑꯗꯨꯕꯨ ꯊꯥꯎ ꯑꯗꯨꯃꯛ ꯅꯝꯊꯤꯕ ꯃꯅꯝ ꯆꯦꯟꯕꯅ ꯊꯥꯎ ꯑꯗꯨꯒꯤ ꯀꯥꯟꯅꯕ ꯊꯣꯏꯗꯣꯛꯅ ꯊꯤꯅꯔꯨꯗꯦ, ꯈꯪꯅꯔꯝꯗꯦ꯫ ꯑꯗꯨꯕꯨ ꯃꯇꯝ ꯈꯔꯒꯤ ꯃꯇꯨꯡꯗꯗꯤ ꯄꯦꯇ꯭ꯔꯣꯂꯤꯌꯝ ꯊꯥꯎ ꯁꯨꯡꯕ ꯌꯥꯕ ꯀꯥꯟꯅꯕ ꯃꯈꯜꯒꯤ ꯊꯥꯎꯅꯤ ꯍꯥꯏꯕꯁꯤ ꯈꯪꯅꯕ ꯍꯧꯔꯛꯈꯤ꯫ ꯃꯇꯝ ꯑꯗꯨꯒꯤ ꯑꯃꯦꯔꯤꯀꯥꯒꯤ ꯕꯦꯡꯛ ꯑꯃꯗ ꯊꯕꯛ ꯇꯧꯕ ꯖꯦꯝꯁ ꯇꯥꯎꯟꯁꯦꯟ ꯀꯧꯕ ꯅꯨꯄꯥ ꯑꯃꯅ ꯊꯥꯎ ꯑꯁꯤꯕꯨ ꯀꯣꯊꯣꯛꯇꯨꯅ ꯄꯩꯁꯥ ꯇꯥꯟꯅꯕꯒꯤ ꯋꯥꯈꯜ ꯊꯥꯗꯕ ꯑꯣꯏꯅ ꯌꯦꯜ ꯌꯨꯅꯤꯚꯔꯁꯤꯇꯤꯒꯤ ꯀꯦꯃꯤꯁꯇ꯭ꯔꯤꯒꯤ ꯄ꯭ꯔꯣꯐꯦꯁꯔ ꯕꯦꯟꯖꯥꯃꯤꯟ ꯁꯤꯂꯤꯃꯦꯟꯒ ꯇꯥꯟꯅꯗꯨꯅ ꯊꯤꯖꯤꯟꯕ ꯍꯧꯔꯛꯈꯤ꯫ ꯊꯤꯖꯤꯟꯕ ꯑꯁꯤꯗꯒꯤ ꯃꯇꯝ ꯑꯗꯨꯗ ꯐꯪꯂꯤꯕ ꯑꯃꯨꯕ ꯃꯈꯜꯒꯤ ꯊꯥꯎ ꯑꯁꯤ ꯌꯥꯝꯅ ꯀꯥꯟꯅꯕ ꯃꯈꯜꯒꯤ ꯊꯥꯎ ꯑꯃꯅꯤ, ꯊꯥꯎ ꯑꯁꯤꯗꯒꯤ ꯍꯦꯚꯤ ꯑꯣꯏꯜ, ꯗꯤꯖꯜ, ꯀꯦꯔꯣꯁꯤꯟ, ꯒꯦꯁꯣꯂꯤꯟꯅꯆꯤꯡꯕ ꯊꯥꯎ ꯁꯨꯡꯕ ꯌꯥꯕ ꯊꯥꯎ ꯑꯃꯅꯤ ꯍꯥꯏꯕꯁꯤ ꯈꯪꯂꯛꯈꯤ꯫ ꯃꯁꯤꯃꯛ ꯈꯪꯂꯕ ꯖꯦꯝꯁ ꯇꯥꯎꯟꯁꯦꯟꯅ ꯑꯃꯦꯔꯤꯀꯥꯒꯤ ꯄꯦꯟꯁꯤꯜꯚꯦꯅꯤꯌꯥꯗ ꯄꯦꯟꯁꯤꯜꯚꯦꯅꯤꯌꯥ ꯑꯣꯏꯜ ꯀꯝꯄꯦꯅꯤ ꯀꯧꯕ ꯃꯍꯥꯛꯀꯤ ꯄ꯭ꯔꯥꯏꯚꯦꯠ ꯀꯝꯄꯦꯅꯤ ꯑꯃ ꯍꯥꯡꯗꯨꯅ ꯊꯥꯎ ꯂꯧꯊꯣꯛꯄꯒꯤ ꯊꯕꯛ ꯍꯧꯈ꯭ꯔꯦ꯫ ꯃꯇꯝ ꯑꯗꯨꯗ ꯔꯦꯜꯔꯣꯗꯇ ꯊꯕꯛ ꯇꯧꯕ ꯏꯗꯋꯤꯟ ꯗ꯭ꯔꯦꯛ ꯀꯧꯕ ꯅꯨꯄꯥ ꯑꯃ ꯖꯦꯝꯁ ꯇꯥꯎꯟꯁꯦꯟꯅ ꯎꯅꯔꯗꯨꯅ ꯃꯍꯥꯛꯅ ꯂꯧꯊꯣꯛꯂꯤꯕ ꯊꯥꯎ ꯑꯗꯨ ꯏꯗꯋꯤꯟ ꯗ꯭ꯔꯦꯛꯇ ꯌꯣꯟꯅꯕ ꯉꯥꯡꯅꯔꯦ꯫ ꯑꯁꯨꯝꯅ ꯂꯩꯅꯨꯡꯒꯤ ꯊꯥꯎ ꯂꯧꯊꯣꯛꯇꯨꯅ ꯁꯨꯡꯗꯣꯛꯄꯒꯤ ꯊꯕꯛ ꯇꯞꯅ ꯇꯞꯅ ꯆꯠꯊꯔꯛꯄꯅ ꯑꯃꯦꯔꯤꯀꯥꯒꯤ ꯑꯇꯣꯞ ꯑꯇꯣꯞꯄ ꯃꯐꯝꯁꯤꯡꯗꯁꯨ ꯊꯨꯅ ꯌꯥꯡꯅ ꯊꯥꯎ ꯁꯨꯡꯕꯒꯤ ꯊꯕꯛ ꯇꯧꯅꯔꯛꯈꯤ꯫ ꯄꯦꯟꯁꯤꯜꯚꯦꯅꯤꯌꯥ ꯈꯛꯇꯗ ꯊꯥꯎ ꯂꯧꯊꯣꯛꯄꯒꯤ ꯊꯕꯛ ꯇꯧꯔꯝꯕ ꯑꯗꯨꯃꯛ ꯑꯃꯦꯔꯤꯀꯥꯒꯤ ꯑꯇꯣꯞꯄ ꯃꯐꯝ, ꯍꯥꯏꯕꯗꯤ ꯀꯦꯂꯤꯐꯣꯔꯅꯤꯌꯥ, ꯑꯣꯛꯂꯥꯍꯣꯃꯥ ꯑꯃꯁꯨꯡ ꯇꯦꯛꯁꯥꯁꯅꯆꯤꯡꯕ ꯃꯐꯝꯁꯤꯡꯗꯁꯨ ꯂꯩꯅꯨꯡꯗꯒꯤ ꯊꯥꯎ ꯂꯧꯊꯣꯛꯄꯒꯤ ꯊꯕꯛ ꯆꯠꯊꯅꯔꯛꯈꯤ꯫ ꯃꯇꯝ ꯑꯗꯨ ꯐꯥꯎꯕꯗ ꯑꯃꯦꯔꯤꯀꯥꯗ 26 ꯃꯤꯂꯤꯌꯟ ꯕꯦꯔꯦꯜꯒꯤ ꯆꯥꯡꯗ ꯂꯩꯅꯨꯡꯗꯒꯤ ꯊꯥꯎ ꯂꯧꯊꯣꯛꯈꯤꯕꯒꯤ ꯔꯤꯄꯣꯔꯠ ꯂꯩꯈꯤ꯫ 1900 ꯆꯍꯤ ꯑꯗꯨꯋꯥꯏ ꯐꯥꯎꯕꯗ ꯑꯃꯦꯔꯤꯀꯥ ꯈꯛꯇꯪꯗ ꯆꯍꯤ ꯑꯃꯗ 64 ꯃꯤꯂꯤꯌꯟ ꯕꯦꯔꯦꯜꯒꯤ ꯆꯥꯡꯗ ꯄ꯭ꯔꯤꯊꯤꯕꯤꯒꯤ ꯂꯩꯅꯨꯡꯗꯒꯤ ꯊꯥꯎ ꯂꯧꯊꯣꯛꯏ ꯍꯥꯏꯅ ꯇꯣꯉꯥꯜ ꯇꯣꯉꯥꯜꯕ ꯔꯤꯁꯥꯔꯆ ꯔꯤꯄꯣꯔꯠꯁꯤꯡꯗ ꯄꯟꯈꯤ꯫ ꯃꯈꯜ ꯃꯈꯜꯒꯤ ꯊꯥꯎ ꯁꯨꯡꯕꯗꯁꯨ ꯃꯇꯝ ꯑꯗꯨꯗ ꯑꯃꯦꯔꯤꯀꯥꯅ ꯄ꯭ꯔꯤꯊꯤꯕꯤꯒꯤ ꯂꯩꯕꯥꯛ ꯃꯌꯥꯝ ꯑꯁꯤꯒꯤ ꯃꯅꯨꯡꯗꯒꯤ ꯃꯀꯣꯛ ꯑꯣꯏꯈꯤ꯫ ꯁꯨꯡꯗꯣꯛꯇ꯭ꯔꯤꯕ ꯊꯥꯎ ꯌꯣꯟꯕꯗ ꯁꯦꯟꯊꯣꯛ ꯅꯤꯡꯊꯤꯅ ꯂꯩꯕ ꯂꯩꯕꯥꯛ ꯑꯣꯏꯕ ꯉꯝꯈꯤ꯫